स्टार्टिंग दी येंहौदरे ꯆꯥꯏꯕꯤ ꯁ꯭ꯇꯦꯠ ꯃꯔꯤ ꯊꯣꯛꯅ ꯂꯩ ꯈ꯭ꯋꯥꯏꯗꯒꯤ ꯋꯥꯡꯕ ꯑꯃꯗꯤ ꯃꯈꯥ ꯏꯊꯪ ꯊꯪꯕ ꯑꯁꯤꯗꯤ ꯃꯤ ꯆꯟꯕ ꯉꯝꯗꯦ फजद्र जो वाटर इसिंग चाइबी को उड़ी से असी वाटरफॉल से वाओ फजद्र जो Alang tawkhaw ising chaibi asigi ising si kum kangdana marang kain ising lay adumapu nongju tha matamdadi ising chawna chenthabana yengbada projabana angpagi ngangthai leidi haina kunja singna khongdoraki फजर बंफम नहीं से वाओ पांगो प्रजिन दे मरा पहाड़ी फजद्र जो से डीडी मणिपुर असे पिरकपनी haida tarabadi masigi ising asi ubada Wow. samtrik samna yamna luba ising ama ondi amadi haida ising chaibi asi state mari thokna leidana ising chaibi asigi ising asi mathang mathang thaitharakpago ising adu chentharakpada yengbada mitpa khongba yadaba ising chaibi mafam ama oidi फॉरेन कंट्री चतसु यारे है याम फजई अखोय मणिपुर से याम फजई इसिंग चाइबी थारम जइले सुगजाम फजबा लेरम याइसे अखोय खंगम दे मणिपुर से याम फजई वाओ अदु नै मैम दा शेयर तोरेनी असमाय टीवी दा लाकवा पोत से पिरक पसे मोइना एक्चुअली एक्सप्लोर तो नबदी पिरेनी ना अदु नै इस यूट्यूब ता थागल लगे हाय नाइ ना सेमनी यारम का दिनी नि मैम सुम हिंगु सुजाम फब पोत से को सोम फजबा magi kutsen se ubada kana amatana ngakdaba ngamlo अस ओनके जाम फजमन वे इशु शेयर तोरेनी नेचुरल ब्यूटी haida ising chaibi asi yamna lapna amadi asukpa lokta leidana tharonggi tourist lakpa ayamba misingsu uba fangji वाओ फजई aduna hairiba ising chaibi asi matang chaba amada yengba lakpada yamna kanaba leigani haibasi aikhoigi chimgi amata nairba wakhaloni सुजाम फजबा वाओ फजद्र से मणिपुर नि waterfall natraga alang takol ising chaibi asigi top top fazaba haida tarabadi masigi ising asi ubada Wow. samtrik samna yamna luba ising ama ondi amadi haida ising chaibi asi state mari thokna leidana ising chaibi asigi ising asi mathang mathang thaitharakpago ising adu chentharakpada yengbada mitpa khongba yadaba ising chaibi mafam ama oidi फॉरेन कंट्री चतसु यारे है याम फजई अखोय मणिपुर से याम फजई इसिंग चाइबी थारम जइले सुगजाम फजबा लेरम याइसे अखोय खंगम दे मणिपुर से याम फजई वाओ अदु नै मैम दा शेयर तोरेनी असमाय टीवी दा लाकवा पोत से पिरक पसे मोइना एक्चुअली एक्सप्लोर तो नबदी पिरेनी ना अदु नै इस यूट्यूब ता थागल लगे हाय नाइ ना सेमनी यारम का दिनी मैम सुम हिंगु सुजाम फब पोत से को सोम फजबा magi kutsen se ubada kana amatana ngakdaba ngamlo अस ओनके जाम फजमन वे इशु शेयर तोरेनी नेचुरल ब्यूटी haida ising chaibi asi yamna lapna amadi asukpa lokta leidana tharonggi tourist lakpa ayamba misingsu uba fangji वाओ फजई aduna
ꯍꯥꯏꯔꯤꯕ ꯏꯁꯤꯡ ꯆꯥꯏꯕꯤ ꯑꯁꯤ ꯃꯇꯥꯡ ꯆꯥꯕ ꯑꯃꯗ ꯌꯦꯡꯕ ꯂꯥꯛꯄꯗ ꯌꯥꯝꯅ ꯀꯥꯟꯅꯕ ꯂꯩꯒꯅꯤ ꯍꯥꯏꯕꯁꯤ ꯑꯩꯈꯣꯏꯒꯤ ꯇꯤꯝꯒꯤ ꯑꯃꯠꯇ ꯉꯥꯏꯔꯕ ꯋꯥꯈꯜꯂꯣꯟꯅꯤ꯫ Hello मैम गुवाहाटी नोंग चुदोरे पुंग मम्मे पूरा अंधार हो गया सीरे में थका लगा पूरा मम्मे से यूं से अस इंग दोरी वाओ चेक सुपारी पूरा अंधार हो गया तो नहीं फिलोक से लगभग अपनी से नोंग न पुंग मम्म खड़े से मैम आकाश से हरी कन्ना नोंग चुदोरे मैम नुंसा का अमता लेतरे नोंग अता मम्मे बापरे पूरा नुंगाइनी नोंग कन्ना चुरदी इंगनी गुवाहाटी वेदर नोंग नुसित कन्ना सिटली मैम से yung से अस गुवाहाटी इंगे मुझे खरा नोंग चुरदी फानी से नुसित कन्ना सिटली है बा कन्ना सिली सोंदा पुंगम मम्मे आइना येंगरा आकाश से येंग हलके मैम दा क्या कन्ना ले फुन गतनी मखा द लाई से मैं खुद माई ले फुन गत ला चुने जुबी बांबी से लो है पूरा से yung से मैम नो सीट ना तनी से कन कन्ना सीट ली से कन ना नो सीट ली कोई जुबा को सुम ले से yung फर हाय है Cicip pa sa imyang Guwahati nung sika na sili cyclone nổi cái đó mà lại uru lên nung sili yung nó xịt khăn nó xịt nó thì lấy phun mà tani lại cho mày không dù bị bám bị cả cái nó xịt khăn nó điều Sini Guwahati की वेदर नोंगी चुरकती नुसित निकल नसिली से हेलो मैम ऐदी मांगोंद फमगा नुसित केनो तौरी हाय तारे नुसित एन्जॉय तौरी हाय तारे हुजी नुंगाइरे गुवाहाटी दा जाम नुंगाइरे हुजी एकदम चमचाक न चकथेक न साबदो हुजी मो इंगतले सुमाई सुम नुसिचे सीट लेबदुगा अइना ngатang mangon phong video tawge na tawani tuni de मैम yengminasi aina video phomna thawak lidre na ina video sanambani nungsi chit pasi kyam nungai jingwa tuni मैम thamage hoji ko ngatang ni aina sum video se keno nusit aina baranda da phamaga nusi chit pasi jingwa se मैम da sum share thuning ni हेलो मैम से नुंसित सिटली अइना बरंदा सिगा फमगा नुंसित तो एन्जॉय तौरियाबा मैम तो हुजी
ꯄꯨꯔꯥ ꯃꯝꯁꯨ ꯃꯝꯖꯜꯂꯦ ꯑꯗꯨꯒ ꯀꯔꯦꯟꯁꯨ ꯂꯩꯇꯦ ꯂꯣꯏ ꯆꯠꯈ꯭ꯔꯦ ꯅꯨꯡꯁꯤꯠ ꯀꯟꯅ ꯁꯤꯠꯄꯁꯤꯒ ꯑꯗꯨꯅ ꯃꯌꯥꯝꯗ ꯑꯩꯅ ꯁꯨꯝ ꯁꯦꯌꯔ ꯇꯧꯔꯤꯅꯦ ꯅꯨꯡꯉꯥꯏꯕ ꯃꯌꯥꯝ ꯑꯉꯥꯡꯁꯤꯡ ꯃꯌꯥꯝ ꯂꯥꯎꯁꯨ ꯂꯥꯎꯅꯔꯤ ꯑꯗꯨꯅꯤ ꯃꯌꯥꯝ ꯑꯩꯅ ꯁꯨꯝ ꯁꯦꯌꯔ ꯇꯧꯔꯛꯄꯅꯤ ꯅꯨꯡꯁꯤꯠ ꯁꯤꯠꯄꯗꯨꯒ ꯅꯨꯡꯉꯥꯏꯕꯗꯨꯒ ꯌꯦꯡꯃꯤꯟꯅꯁꯤ ꯅꯤ ꯑꯗꯨꯅꯤ ꯅꯨꯡꯁꯤꯠꯁꯦ ꯍꯧꯖꯤꯛꯇꯤ ꯏꯪꯅ ꯁꯤꯠꯂꯤ ꯑꯗꯨꯅ ꯃꯥꯡꯒꯣꯟꯁꯦ ꯅꯨꯡꯁꯤꯠ ꯌꯥꯝ ꯂꯥꯛꯏꯑꯕ ꯐꯝꯕꯗꯣ ꯑꯩꯒꯤ ꯑꯦꯛꯁꯄꯤꯔꯤꯌꯦꯟꯁꯁꯦ ꯃꯌꯥꯝꯗ ꯌꯦꯡꯍꯟꯅꯤꯡꯉꯤꯅꯦ ꯑꯩꯒꯤ ꯐꯤꯂꯤꯡꯁ ꯌꯥꯝ ꯅꯨꯡꯉꯥꯏꯔꯦ ꯅꯨꯡꯁꯤꯠ ꯉꯥꯛꯇꯅꯤ ꯑꯩꯈꯣꯏ ꯃꯥꯡꯒꯣꯟꯁꯦ ꯐꯝꯕꯗꯅꯦ ꯅꯨꯡꯁꯤꯠ ꯌꯥꯝ ꯂꯥꯛꯏꯑꯕ ꯃꯌꯥꯝ ꯑꯗꯨꯗꯤ ꯄꯔꯗꯥꯒꯁꯨ ꯌꯦꯡꯉꯨꯁꯦ ꯐꯔ ꯐꯔ ꯍꯥꯏꯔꯦ ꯑꯩꯒ ꯅꯨꯡꯁꯤꯠ ꯉꯥꯛꯇ ꯀꯟꯅ ꯈꯣꯡꯉꯤ ꯅꯣꯡꯁꯨ ꯈꯣꯡꯉꯤ ꯅꯣꯡꯁꯨ ꯆꯨꯕ ꯌꯥꯏ ꯑꯩ ꯈꯟꯕꯗ ꯁꯤꯁꯦ ꯀꯟꯅ ꯈꯣꯡꯉꯦꯕ ꯑꯗꯨꯅ ꯑꯩꯅ ꯅꯨꯡꯉꯥꯏꯔꯦ ꯑꯩꯁꯨ ꯅꯨꯡꯉꯥꯏꯕꯗ ꯃꯌꯥꯝꯁꯨ ꯁꯨꯝ ꯌꯦꯡꯍꯟꯅꯤꯡꯅ ꯇꯧꯔꯤꯅꯦ ꯑꯩꯈꯣꯏ ꯒꯨꯋꯥꯍꯥꯇꯤꯗ ꯀꯌꯥꯝ ꯅꯨꯡꯁꯤꯠ ꯁꯤꯠꯂꯤ ꯅꯣꯡ ꯅꯨꯡꯁꯤꯠ ꯁꯤꯠꯄ ꯍꯥꯏꯗꯣ ꯀꯟꯕ ꯍꯥꯏꯗꯣ ꯑꯗꯨꯅ ꯑꯩꯅ ꯁꯦꯌꯔ ꯇꯧꯔꯛꯏꯅꯦ ꯑꯁꯤ ꯄꯥꯝꯕꯤꯁꯤꯒ ꯁꯨꯝ ꯃꯅꯥꯁꯤꯡꯁꯦ ꯎ ꯃꯅꯥꯁꯤꯡꯁꯦ ꯂꯦꯡꯕꯁꯤꯒ ꯁꯨꯝ ꯈꯪꯉꯣꯁꯦ ꯅꯨꯡꯁꯤꯠꯁꯦ ꯀꯌꯥꯝ ꯁꯤꯠꯂꯤ ꯍꯥꯏꯁꯦ ꯃꯣꯏꯁꯦ ꯃꯌꯥꯝ ꯑꯗꯨꯅꯤ ꯉꯥꯏꯍꯥꯛꯇꯪꯅꯤ ꯑꯩꯅ ꯇꯧꯔꯤꯁꯦ ꯌꯦꯡꯍꯜꯂꯤꯁꯦ ꯃꯌꯥꯝꯗ ꯁꯨꯝ ꯁꯦꯌꯔ ꯇꯧꯅꯤꯡꯉꯤꯅꯦ ꯑꯩꯈꯣꯏꯒꯤ ꯒꯨꯋꯥꯍꯥꯇꯤꯒꯤ ꯋꯦꯗꯔ ꯉꯔꯥꯡ ꯅꯍꯥꯟꯒꯗꯤ ꯆꯥꯛꯊꯦꯛꯅ ꯁꯥꯗ꯭ꯔꯥ ꯑꯗꯨꯝ ꯈꯥꯡꯕ ꯉꯝꯗꯦꯅ ꯑꯗꯣ ꯑꯁꯤꯒ ꯑꯇꯣꯞꯄ ꯗꯤꯁꯇ꯭ꯔꯤꯛꯇꯅꯦ ꯑꯁꯥꯝꯒꯤ ꯅꯣꯡ ꯆꯨꯏꯌꯦꯕ ꯑꯗꯣ ꯑꯩꯈꯣꯏ ꯁꯤꯗꯤ ꯆꯨꯈꯤꯗꯦ ꯑꯗꯣ ꯍꯧꯖꯤꯛꯇꯤ ꯀꯟꯅ ꯅꯣꯡ ꯅꯨꯡꯁꯤꯠ ꯇꯧꯅ ꯄꯨꯔꯥ ꯑꯥꯀꯥꯁꯀꯁꯦ ꯄꯨꯡꯃꯝ ꯃꯝꯃꯦꯕ ꯑꯗꯣ ꯍꯧꯖꯤꯛ ꯀꯟꯅ ꯅꯨꯡꯁꯤꯠ ꯁꯤꯠꯄꯁꯤꯒ ꯃꯥꯡꯒꯣꯟꯁꯦ ꯐꯝꯃꯤꯅꯤ ꯑꯩꯅ ꯑꯗꯣ ꯌꯦꯡꯍꯜꯂꯤꯅꯤ ꯁꯤꯒ ꯆꯨꯕꯒꯤꯗꯤ ꯃꯥꯜꯂꯤ ꯃꯝꯗꯤ ꯃꯝꯁꯤꯜꯂꯦ ꯑꯗꯣ ꯈꯪꯗꯦ ꯆꯨꯒꯗ꯭ꯔꯥ ꯆꯨꯔꯣꯏꯗ꯭ꯔꯥꯅ ꯂꯣꯏꯅ ꯌꯦꯡꯃꯤꯟꯅꯁꯤ ꯍꯥꯏꯅ ꯇꯧꯕꯅꯤ ꯃꯌꯥꯝꯒ ꯑꯗꯣ ꯅꯣꯡꯗꯤ ꯈꯣꯡꯉꯤ ꯃꯌꯥꯝ ꯅꯣꯡ ꯆꯨꯔꯦ ꯁꯤ ꯀꯌꯥꯝ ꯅꯨꯡꯉꯥꯏꯅ ꯅꯣꯡ ꯆꯨꯔꯦ ꯍꯧꯖꯤꯛ ꯅꯣꯡ ꯂꯥꯛꯑꯦ ꯅꯣꯡ ꯆꯨꯔꯦ ꯒꯨꯋꯥꯍꯥꯇꯤ ꯅꯣꯡ ꯆꯨꯔꯦ ꯍꯧꯖꯤꯛꯇ ꯅꯨꯡꯉꯥꯏꯔꯦ ꯑꯩꯗꯤ ꯆꯨꯔꯔꯣꯏꯗ ꯃꯥꯅꯤ ꯈꯜꯂꯤ ꯍꯧꯖꯤꯛ ꯆꯨꯔꯦꯁꯦ ꯋꯥꯎ ꯅꯥꯏꯁ ꯋꯦꯗꯔ ꯀꯥꯏꯅ ꯁꯤꯅꯤ ꯏꯪꯕꯅ ꯅꯨꯡꯉꯥꯏꯕꯅ ꯂꯣꯏꯔꯦ ꯒꯨꯋꯥꯍꯥꯇꯤ ꯍꯧꯖꯤꯛ ꯁꯤꯅꯤ ꯃꯌꯥꯝ ꯁꯤꯅꯤ ꯃꯌꯥꯝ ꯒꯨꯋꯥꯍꯥꯇꯤꯁꯦ ꯅꯣꯡ ꯆꯨꯔꯦ ꯑꯩ ꯃꯁꯝꯒꯁꯦ ꯐꯔ ꯐꯔ ꯅꯣꯡꯁꯨ ꯈꯥꯛꯏꯁꯦ ꯃꯌꯥꯝ ꯅꯣꯡ ꯆꯨꯔꯦ ꯅꯣꯡ ꯆꯨꯔꯦ ꯑꯗꯨꯒꯤ ꯀꯩꯅꯣ ꯑꯩꯅ ꯃꯌꯥꯝꯗ ꯁꯦꯌꯔ ꯇꯧꯔꯛꯏꯅꯤ ꯅꯣꯡ ꯆꯨꯔꯦ ꯅꯨꯡꯉꯥꯏꯔꯦ ꯍꯧꯖꯤꯛ ꯒꯨꯋꯥꯍꯥꯇꯤꯁꯦ ꯅꯨꯡꯁꯤꯠꯁꯨ ꯁꯤꯠꯄꯅ ꯅꯨꯡꯉꯥꯏꯕꯅ ꯂꯣꯏꯔꯦ ꯑꯩꯗꯤ ꯑꯗꯨꯅ ꯃꯌꯥꯝꯗ ꯑꯩꯅ ꯁꯦꯌꯔ ꯇꯧꯔꯛꯏꯅꯤ ꯑꯗꯨ ꯅꯨꯡꯁꯤꯠ ꯁꯤꯠꯂꯤꯁꯦ ꯁꯤꯁꯤꯅꯤ ꯑꯩꯅ ꯉꯁꯥꯏꯗꯩ ꯃꯌꯥꯝꯗ ꯁꯦꯌꯔ ꯇꯧꯅꯤꯡꯉ ꯇꯧꯔꯤꯗꯣ ꯅꯨꯡꯁꯤꯠꯁꯨ ꯁꯤꯠꯂꯦ ꯒꯥꯔꯤꯁꯨ ꯆꯠꯂꯤ ꯁꯣꯝꯗ ꯊꯝꯃꯒꯦ ꯅꯣꯡꯁꯤ ꯀꯟꯅ ꯁꯤꯠꯂꯤ ꯃꯌꯥꯝ ꯅꯣꯡꯁꯨ ꯆꯨꯔꯦ ꯒꯨꯋꯥꯍꯥꯇꯤꯗ ꯑꯗꯨꯅ ꯑꯩ ꯃꯌꯥꯝꯗ ꯁꯦꯌꯔ ꯇꯧꯅꯤꯡꯅ ꯇꯧꯔꯤꯅꯤ ꯅꯣꯡ ꯅꯨꯡꯁꯤꯠ ꯁꯤꯠꯂꯦ ꯑꯩꯈꯣꯏ ꯒꯨꯋꯥꯍꯥꯇꯤꯗ ꯅꯨꯡꯉꯥꯏꯕ ꯋꯦꯗꯔ ꯍꯥꯏꯗꯣ ꯍꯧꯖꯤꯛ ꯑꯩꯈꯣꯏ ꯅꯨꯡꯁꯥ ꯁꯥꯕꯗꯒꯤꯅꯦ ꯍꯧꯖꯤꯛ ꯅꯨꯡꯉꯥꯏꯕ ꯍꯥꯏꯗꯣ ꯐꯪꯉꯦꯕ ꯀꯌꯥꯝ ꯅꯨꯡꯉꯥꯏꯔꯦ ꯁꯤꯒ ꯋꯦꯗꯔꯁꯦ ꯅꯣꯡ ꯆꯨꯔꯦ ꯑꯗꯨꯅꯤ ꯑꯩꯅ ꯃꯌꯥꯝꯗ ꯁꯦꯌꯔ ꯇꯧꯅꯤꯡꯅ ꯇꯧꯔꯛꯏꯁꯦ ꯑꯩꯈꯣꯏ ꯏꯪꯉꯦ ꯒꯨꯋꯥꯍꯥꯇꯤ ꯏꯪꯉꯦ ꯅꯨꯡꯁꯤꯠꯁꯦ ꯌꯥꯝꯅ ꯁꯤꯠꯂꯦ ꯅꯨꯡꯉꯥꯏꯔꯦ ꯑꯩꯗꯤ ꯁꯣꯝꯗ ꯂꯩꯔꯤꯁꯦ ꯄꯤꯆ ꯕꯦꯕꯤꯔꯤꯁꯦ ꯑꯗꯨꯅꯤ ꯃꯌꯥꯝ ꯅꯨꯡꯉꯥꯏꯕ ꯍꯥꯏꯁꯦ ꯍꯧꯖꯤꯛ ꯑꯦꯄ꯭ꯔꯤꯜꯗꯗꯤ ꯀꯃꯥꯏ ꯃꯦ ꯖꯨꯟ ꯑꯗꯨꯃꯥꯏꯅ ꯁꯥꯔꯝꯕꯗꯣ ꯍꯧꯖꯤꯛꯇꯤ ꯏꯪꯉꯦ ꯐꯖꯅ ꯏꯪꯉꯦ ꯅꯣꯡ ꯅꯨꯡꯁꯤꯠꯁꯨ ꯁꯤꯠꯂꯦ ꯅꯣꯡꯁꯨ ꯆꯨꯔꯦ ꯍꯥꯏꯗꯤ ꯀꯟꯅ ꯆꯨꯗꯁꯨ ꯆꯨꯗꯤ ꯆꯨꯔꯦꯕ ꯅꯣꯡꯁꯦ ꯑꯩꯈꯣꯏꯁꯨ ꯀꯟꯅ ꯆꯨꯔꯦ ꯑꯩꯈꯣꯏ ꯕꯦꯛꯒ꯭ꯔꯥꯎꯟꯒꯤ ꯎꯁꯦ ꯌꯥꯝ ꯐꯖꯕꯅꯤ ꯑꯗꯨꯅꯤ ꯃꯌꯥꯝꯗ ꯑꯩꯅ ꯁꯦꯌꯔ ꯇꯧꯒꯦꯅ ꯇꯧꯔꯛꯏꯁꯦ ꯈꯥꯛꯏ ꯅꯣꯡꯁꯨ ꯀꯟꯅ ꯐꯖꯕꯅꯦ ꯅꯨꯡꯁꯤꯠ ꯁꯤꯠꯄꯁꯦ ꯁꯣꯝꯗ ꯖꯨꯕꯥ ꯀꯨꯁꯨꯝ ꯂꯩꯔꯤꯁꯦ ꯌꯦꯡꯉꯨ ꯐꯖꯅ ꯃꯇꯣꯟꯁꯦ ꯐꯔ ꯐꯔ ꯍꯥꯏ ꯂꯩꯔꯦ ꯁꯣꯝꯗ ꯖꯨꯕꯤ ꯄꯥꯝꯕꯤ ꯑꯃꯈꯛ ꯍꯧꯖꯤꯛ ꯈꯔ ꯈꯔ ꯅꯦꯝꯊꯔꯦ ꯅꯨꯡꯁꯤꯠꯁꯨ ꯅꯣꯡꯁꯨ ꯅꯣꯡꯗꯤ ꯇꯝ ꯇꯝ ꯆꯨꯔꯤ